ꯐꯦꯁꯇꯤꯚꯦꯜ ꯑꯁꯤꯗ ꯃꯤꯌꯥꯝꯅ ꯁꯔꯨꯛ ꯌꯥꯕꯒꯤ ꯆꯥꯡꯁꯦ ꯑꯗꯨꯛꯀꯤ ꯃꯇꯤꯛ ꯅꯦꯝꯈꯤꯕ, ꯍꯨꯝꯅꯤ ꯆꯟꯕ ꯅꯨꯃꯤꯠꯇ 452ꯗꯒꯤ ꯍꯦꯟꯅ ꯌꯦꯡꯕ ꯂꯥꯛꯈꯤꯗꯦ ꯍꯥꯏꯕꯒꯤ ꯋꯥꯐꯝ ꯑꯃ ꯂꯥꯛꯄ, ꯑꯗꯨꯒ ꯃꯁꯤꯒꯤ ꯃꯇꯥꯡꯗ ꯊꯝꯖꯅꯤꯡꯕ ꯋꯥꯐꯝꯁꯤ IDPꯁꯤꯡꯒꯤ ꯑꯋꯥꯕ ꯑꯃꯗꯤ ꯃꯤꯌꯥꯝꯅ ꯆꯍꯤ 2.5 ꯊꯦꯡꯅꯔꯛꯂꯤꯕ ꯑꯋꯥꯕ ꯈꯨꯗꯣꯡꯆꯥꯗꯕ ꯀꯌꯥ ꯑꯁꯤ ꯉꯁꯤꯒꯤ ꯀꯨꯝꯍꯩ ꯍꯔꯥꯎꯗ ꯉꯥꯎꯕ ꯃꯤꯌꯥꯝꯅꯤ ꯍꯥꯏꯔꯤꯕ ꯃꯅꯤꯄꯨꯔꯒꯤ ꯃꯤꯌꯥꯝ ꯑꯁꯤꯅ ꯈꯪꯕ ꯑꯃꯗꯤ ꯎꯕ ꯑꯗꯨ ꯃꯄꯨꯡ ꯐꯥꯅ ꯍꯥꯏꯕ ꯇꯥꯔꯦ ꯎꯔꯛꯂꯕ꯭ꯔꯥ? ꯂꯩꯉꯥꯛꯅ ꯏꯔꯥꯡ ꯂꯩꯔꯒꯁꯨ ꯁꯤꯟꯕꯤꯒꯅꯨ ꯍꯥꯏ ꯍꯥꯏꯅ ꯁꯉꯥꯏ ꯐꯦꯁꯇꯤꯚꯦꯜ ꯁꯤꯜꯂꯛꯄ ꯑꯁꯤ ꯌꯥꯅꯤꯡꯗꯦ ꯍꯥꯏꯕ ꯑꯗꯨ ꯇꯁꯦꯡꯅ ꯎꯠꯄ ꯉꯝꯂꯕ꯭ꯔꯥ ꯍꯥꯏꯕ ꯋꯥꯍꯪ ꯑꯃ ꯑꯣꯖꯥ ꯀꯃꯥꯏꯅ ꯊꯝꯕꯤꯅꯤꯡꯉꯤ ꯑꯣꯖꯥ? ꯃꯅꯤꯄꯨꯔꯁꯤ ꯃꯌꯥꯝꯅ ꯌꯥꯝꯅ ꯍꯥꯏꯅꯔꯤꯕ, ꯉꯁꯥꯏ ꯇꯔꯪꯁꯦꯟꯅꯁꯨ ꯄꯟꯈꯤꯕ, ꯃꯅꯤꯄꯨꯔ ꯀꯨꯝꯍꯩ ꯍꯔꯥꯎꯅ ꯄꯤꯛ ꯊꯟꯕ, ꯀꯨꯝꯍꯩ ꯍꯔꯥꯎ ꯈꯨꯗꯤꯡꯃꯛꯇ ꯆꯤꯊꯗꯕ, ꯀꯨꯝꯍꯩ ꯍꯔꯥꯎ ꯈꯨꯗꯤꯡꯃꯛꯁꯤ ꯂꯣꯏꯅꯃꯛ ꯁꯔꯨꯛ ꯌꯥꯕ, ꯃꯗꯨꯒꯤ ꯃꯅꯨꯡꯗ ꯃꯅꯤꯄꯨꯔꯅ ꯍꯥꯏꯕꯁꯤꯗ ꯃꯅꯤꯄꯨꯔꯗ ꯀꯨꯝꯍꯩ ꯍꯔꯥꯎ ꯈꯨꯗꯤꯡꯃꯛꯇ ꯁꯔꯨꯛ ꯌꯥꯕ ꯍꯥꯏꯕꯁꯤꯗ ꯃꯄꯨꯡ ꯑꯣꯏꯅ ꯃꯩꯇꯩꯁꯤꯡ ꯑꯁꯤ ꯑꯃ ꯀꯥꯡꯂꯨꯞ ꯈꯨꯗꯤꯡꯃꯛꯀꯤ ꯅꯠꯇ꯭ꯔꯒ ꯂꯥꯏꯅꯤꯡ ꯂꯥꯏꯁꯣꯟ ꯃꯥꯟꯅꯗꯕ ꯑꯇꯩꯒꯤ ꯊꯧꯔꯝꯁꯤꯡꯗꯁꯨ ꯃꯩꯇꯩꯒꯤ ꯄꯥꯔꯇꯤꯁꯤꯄꯦꯁꯟꯁꯦ ꯑꯗꯨꯝ ꯂꯣꯏ ꯀꯩꯅꯣ ꯇꯧꯏ꯫ ꯃꯩꯇꯩꯁꯤꯡꯁꯦ ꯁꯤ ꯑꯩꯈꯣꯏꯅ ꯌꯦꯡꯕꯗ ꯅꯦꯒꯦꯇꯤꯚꯂꯤ ꯌꯦꯡꯕ, ꯃꯤꯠꯌꯦꯡ ꯑꯅꯤꯗꯒꯤ ꯌꯦꯡꯕ ꯌꯥꯏ꯫ ꯑꯗꯣ ꯑꯃꯔꯣꯝꯗ ꯌꯦꯡꯉꯒꯗꯤ ꯌꯥꯝꯅ ꯄꯣꯖꯤꯇꯤꯚ ꯑꯣꯏꯕ, ꯑꯗꯨꯒ ꯃꯩꯇꯩꯁꯤꯡ ꯑꯁꯤꯒꯤ ꯃꯥꯒꯤ, ꯀꯔꯤ ꯍꯥꯏꯇꯥꯔꯦ, ꯑꯦꯀꯣꯃꯣꯗꯦꯇꯤꯚ ꯑꯣꯏꯕ, ꯑꯗꯨꯒ ꯃꯌꯥꯝꯁꯤ ꯂꯣꯏꯅꯃꯛ ꯑꯃꯠꯇ ꯑꯣꯏꯅ ꯈꯟꯕ, ꯍꯧꯕꯗꯒꯤ ꯍꯧꯅ ꯈꯨꯗꯤꯡꯃꯛꯁꯤ ꯂꯣꯏꯅ ꯇꯥꯁꯤꯟ ꯈꯣꯝꯖꯤꯜꯂꯒ ꯈꯦꯠꯅꯕ ꯂꯩꯇꯕ ꯃꯤꯠꯌꯦꯡ ꯑꯃꯗ ꯃꯌꯥꯝ ꯄꯨꯝꯅꯃꯛꯁꯤ ꯄꯨꯟꯅ ꯍꯤꯡꯃꯤꯟꯅꯕꯒꯤ, ꯄꯨꯟꯅ ꯅꯨꯡꯉꯥꯏꯃꯤꯟꯅꯕꯒꯤ, ꯑꯗꯨꯒꯤ ꯑꯩꯈꯣꯏꯒꯤ ꯂꯨ ꯇꯣꯡꯗ ꯍꯥꯏꯇꯥꯔꯦ, ꯑꯩꯈꯣꯏꯒꯤ ꯃꯩꯇꯩꯁꯤꯡꯒꯤ ꯃꯔꯛꯇ, ꯃꯔꯝꯗꯤ ꯃꯩꯇꯩ ꯍꯥꯏꯔꯤꯕꯁꯤꯃꯛꯁꯤ ꯑꯩꯈꯣꯏꯅ ꯃꯥꯒꯤ ꯇꯣꯉꯥꯟ ꯇꯣꯉꯥꯟꯕ ꯀꯩꯅꯣ ꯃꯌꯥꯝ ꯑꯃꯗꯒꯤ ꯄꯨꯟꯁꯤꯜꯂꯀꯥꯟꯗ ꯃꯩꯇꯩ ꯍꯥꯏꯁꯤ ꯁꯤꯚꯤꯂꯥꯏꯖꯦꯁꯟꯁꯤꯒꯤ ꯁꯥꯡꯉꯕ ꯃꯥꯒꯤ ꯈꯣꯡꯆꯠꯇ ꯂꯥꯛꯈꯤꯕ ꯀꯥꯡꯕꯨ ꯑꯃꯅꯤ, ꯐꯨꯔꯨꯞ ꯑꯃꯅꯤ꯫ ꯑꯗꯨꯅ ꯃꯁꯤꯗ ꯀꯥꯡꯂꯨꯞ ꯑꯃꯕꯨ ꯅꯠꯇ꯭ꯔꯒ ꯀꯥꯡꯂꯨꯞ ꯑꯃꯕꯨ ꯍꯟꯊꯅ ꯑꯗꯒꯤ ꯀꯩꯅꯣ ꯇꯧꯅ ꯌꯦꯡꯕꯒꯤ ꯃꯤꯠꯌꯦꯡꯁꯤ ꯌꯥꯎꯔꯛꯇꯕ ꯂꯣꯏꯅꯃꯛꯁꯤ ꯀꯣꯟꯁꯤꯜꯂꯒ ꯂꯥꯛꯄ꯫ ꯑꯗꯨꯒ ꯑꯃꯨꯛ ꯅꯥꯀꯜ ꯑꯃꯔꯣꯝꯗ ꯃꯃꯥꯡꯉꯩꯗ ꯍꯧꯖꯤꯛꯀꯤ ꯃꯇꯝꯗ ꯑꯣꯏꯗ꯭ꯔꯒꯁꯨ ꯑꯩꯈꯣꯏꯒꯤ ꯈꯣꯡꯆꯠꯇ ꯍꯥꯏꯇꯥꯔꯦ, ꯂꯝꯗꯝꯁꯤꯒꯤ ꯃꯅꯤꯄꯨꯔꯒꯤ ꯍꯧꯈꯤꯕ ꯃꯥꯒꯤ ꯁꯦꯟꯃꯤꯠꯀꯤ ꯀꯔꯤꯒꯤ ꯈꯣꯡꯆꯠꯇ ꯑꯩꯈꯣꯏꯁꯤ ꯆꯥꯕ ꯊꯛꯄ ꯋꯥꯠꯇꯕ ꯂꯝꯗꯝ ꯑꯃꯅꯤ꯫ ꯑꯩꯈꯣꯏꯒꯤ ꯑꯗꯨꯅꯕꯨ ꯃꯅꯤꯄꯨꯔꯒꯤ ꯐꯧꯊꯣꯛ ꯆꯦꯡꯊꯣꯛ ꯃꯌꯥꯝ ꯑꯁꯤ ꯃꯇꯝ ꯑꯃꯗ ꯃꯄꯥꯟꯗ ꯑꯦꯛꯁꯄꯣꯔꯠ ꯇꯧꯔꯝꯃꯤꯅꯤ, ꯑꯍꯦꯟꯕ ꯁꯔꯄ꯭ꯂꯁ ꯂꯩꯔꯝꯃꯤꯅꯤ, ꯑꯩꯈꯣꯏꯒꯤ ꯂꯩꯖꯔꯤꯕ ꯃꯤꯁꯤꯡ ꯈꯔꯗꯨꯒ, ꯑꯗꯒꯤ ꯑꯩꯈꯣꯏꯒꯤ ꯄꯨꯊꯣꯛꯆꯔꯤꯕ ꯐꯧꯊꯣꯛ ꯃꯌꯥꯝ, ꯑꯗꯨꯒ ꯑꯩꯈꯣꯏꯒꯤ ꯄꯥꯠ ꯇꯨꯔꯦꯜ ꯃꯌꯥꯝꯗꯒꯤ ꯐꯥꯔꯤꯕ ꯉꯥ ꯃꯌꯥꯝ, ꯁꯤꯗꯒꯤ ꯑꯩꯈꯣꯏꯒꯤ, ꯑꯗꯨꯒ ꯊꯣꯛꯏꯕ ꯆꯤꯡꯒꯤ ꯃꯍꯧꯁꯥꯒꯤ ꯀꯩꯅꯣꯁꯤꯡꯗꯒꯤ ꯐꯪꯉꯤꯕ ꯃꯌꯥꯝꯁꯤꯅ ꯑꯩꯈꯣꯏꯁꯦ ꯆꯥꯕ ꯊꯛꯄ ꯋꯥꯠꯇꯕ, ꯑꯗꯨꯒ ꯆꯥꯕ ꯊꯛꯄ ꯋꯥꯠꯇꯕꯗꯨꯅ ꯃꯔꯝ ꯑꯣꯏꯔꯀꯥꯟꯗ ꯑꯩꯈꯣꯏꯅ ꯀꯨꯝꯍꯩ ꯍꯔꯥꯎ ꯑꯗꯨꯛꯀꯤ ꯃꯇꯤꯛ ꯁꯔꯨꯛ ꯌꯥꯔꯝꯃꯤꯕ, ꯑꯩꯈꯣꯏꯗ ꯀꯜꯆꯔꯒꯤ, ꯉꯁꯤ ꯀꯜꯆꯔꯒꯤ ꯇꯣꯉꯥꯟ ꯇꯣꯉꯥꯟꯕ ꯃꯌꯥꯝꯅ ꯎꯔꯤꯕ ꯄꯔꯐꯣꯔꯃꯦꯟꯁꯀꯤ ꯃꯈꯜ ꯃꯈꯥ ꯑꯌꯥꯝꯕ ꯁꯦ, ꯈꯨꯗꯝ ꯑꯣꯏꯅ ꯍꯤꯟꯗꯨ ꯂꯥꯏꯅꯤꯡ ꯆꯪꯉꯛꯑꯕ ꯃꯇꯨꯡꯗ ꯑꯣꯏꯔꯒꯁꯨ, ꯍꯤꯟꯗꯨ ꯂꯥꯏꯅꯤꯡ ꯆꯪꯉꯛꯑꯀꯥꯟꯗ ꯑꯩꯈꯣꯏꯒꯤ ꯍꯥꯟꯅꯒꯤ ꯂꯩꯖꯔꯝꯕ ꯈꯨꯟ, ꯑꯩꯈꯣꯏꯒꯤ ꯀꯜꯆꯔꯒꯤ ꯐꯣꯝ ꯃꯌꯥꯝ ꯑꯃ, ꯏꯁꯩꯗꯒꯤ, ꯈꯨꯂꯪ ꯏꯁꯩꯗꯒꯤ, ꯀꯔꯤꯗꯒꯤ, ꯑꯩꯈꯣꯏꯒꯤ ꯃꯥꯔꯁꯦꯜ ꯀꯜꯆꯔꯒꯤ, ꯊꯥꯡ ꯇꯥꯒꯤ ꯀꯔꯤꯗꯒꯤ, ꯈꯨꯗꯤꯡꯃꯛꯁꯤ ꯑꯗꯨꯝ ꯂꯣꯏꯅꯃꯛ ꯀ꯭ꯔꯤꯌꯦꯇꯤꯞꯂꯤ ꯇꯧꯔꯀꯥꯟꯗ, ꯁꯤ ꯈꯨꯗꯝ ꯑꯣꯏꯅ ꯉꯁꯤ ꯅꯇ ꯁꯪꯀꯤꯔꯇꯟꯒꯤ ꯍꯥꯏꯔꯣ, ꯅꯇ ꯁꯪꯀꯤꯔꯇꯟꯗ ꯇꯧꯔꯤꯕꯁꯤꯒꯤ ꯃꯥꯒꯤ ꯍꯣꯂꯤꯁꯇꯤꯀꯦꯂꯤ ꯄꯨꯁꯜꯂꯤꯕ ꯄꯣꯠꯇꯨ, ꯁꯦ ꯑꯩꯈꯣꯏꯅ ꯉꯁꯤ ꯅꯥꯀꯜ ꯑꯃꯔꯣꯝꯗꯗꯤ ꯃꯥꯟꯇꯣꯞ ꯃꯄꯨꯒꯤ ꯃꯐꯝ ꯑꯃꯒꯤ ꯄꯣꯠ ꯂꯩꯔꯤꯗꯨ, ꯅꯥꯀꯜ ꯑꯃꯔꯣꯝꯗ ꯈꯜꯂꯀꯥꯟꯗ ꯃꯗꯨ ꯑꯩꯈꯣꯏꯒꯤ ꯃꯣꯏꯔꯥꯡ ꯂꯥꯏꯖꯤꯗ ꯊꯝꯃꯤꯗꯨ ꯂꯥꯏꯅꯤꯡꯊꯧ ꯁꯅꯥꯃꯍꯤꯒꯤ ꯈꯨꯕꯝꯒꯤ ꯄꯣꯠ, ꯑꯗꯒꯤ ꯇꯣꯉꯥꯟ ꯇꯣꯉꯥꯟꯕ, ꯑꯗꯒꯤ ꯃꯥꯒꯤ ꯅꯇ ꯁꯪꯀꯤꯔꯇꯟꯒꯤꯗ ꯇꯧꯔꯤꯕ ꯄꯨꯡ ꯆꯣꯂꯣꯝꯗ ꯀꯩꯗ ꯇꯧꯔꯤꯕ ꯃꯌꯥꯝꯁꯦ ꯑꯩꯈꯣꯏꯒꯤ ꯊꯥꯡꯒꯤ, ꯃꯥꯒꯤ ꯇꯣꯉꯥꯟ ꯇꯣꯉꯥꯟꯕ ꯀꯩꯅꯣꯁꯤꯡꯗꯒꯤ ꯂꯧꯕ ꯐꯣꯝ ꯃꯌꯥꯝꯁꯤ ꯂꯣꯏ ꯌꯥꯎꯔꯛꯏꯅꯦꯕ꯫ ꯑꯗꯨꯅ ꯑꯩꯅ ꯁꯝꯄꯠꯅ ꯍꯥꯏꯅꯤꯡꯉꯤꯗꯤ, ꯑꯩꯈꯣꯏꯁꯦ ꯆꯥꯕ ꯊꯛꯄ ꯋꯥꯠꯇ꯭ꯔꯤꯉꯩ ꯃꯇꯝꯗ ꯂꯩꯔꯝꯕ ꯑꯩꯈꯣꯏꯒꯤ ꯃꯗꯨꯒꯤ ꯁꯨꯔꯨꯔꯒ ꯆꯥꯔꯨꯔꯒ ꯑꯩꯈꯣꯏ ꯅꯣꯝꯃꯨꯔꯒ ꯂꯩꯔꯤꯕ ꯄꯩꯔꯤꯕ ꯃꯌꯥꯝꯗꯨꯅ ꯑꯩꯈꯣꯏꯁꯤ ꯅꯨꯡꯉꯥꯏꯊꯣꯛꯄ, ꯂꯦꯖꯔꯂꯤ ꯂꯩꯕ, ꯑꯗꯨꯅꯁꯨ ꯑꯩꯈꯣꯏꯗ ꯀ꯭ꯔꯤꯌꯦꯇꯤꯞ ꯑꯣꯏꯕ ꯉꯝꯃꯤꯗꯣ ꯑꯩꯈꯣꯏꯒꯤ ꯆꯥꯕ ꯊꯛꯄ ꯋꯥꯠꯂꯝꯗꯕꯗꯨꯅꯅꯦꯕ꯫ ꯉꯁꯤ ꯅꯣꯡꯉꯥꯟꯕꯗꯒꯤ ꯑꯩ ꯉꯁꯤ ꯀꯔꯤ ꯆꯥꯗꯣꯏꯅꯣ ꯈꯣꯠꯇꯣꯏꯅꯣꯅ ꯁꯨꯝ ꯇꯧꯔꯒ ꯂꯩꯕ, ꯍꯣꯔꯦꯟ ꯇꯨꯝꯕꯁꯨ ꯍꯌꯦꯡꯒꯤ ꯆꯥꯕꯒꯤ ꯑꯃꯨꯛ ꯈꯟꯕ ꯂꯩꯕ ꯃꯇꯝꯁꯤꯗ, ꯑꯗꯨꯒꯨꯝꯕꯒꯤ ꯂꯥꯏꯐ, ꯑꯩꯈꯣꯏꯒꯤ ꯄꯨꯟꯁꯤꯔꯣꯜ ꯑꯃ ꯑꯣꯏꯔꯝꯕ ꯇꯥꯔꯒꯗꯤ, ꯑꯩꯈꯣꯏꯅ ꯉꯁꯤ ꯐꯪꯉꯤꯕ ꯀ꯭ꯔꯤꯌꯦꯇꯤꯞꯀꯤ, ꯀꯜꯆꯔꯒꯤ, ꯀꯔꯤꯒꯤ ꯅꯨꯡꯉꯥꯏꯕ, ꯁꯤꯒꯤ ꯃꯌꯥꯝꯁꯦ ꯑꯩꯈꯣꯏꯗ ꯂꯩꯔꯝꯃꯣꯏ꯫ ꯑꯗꯣ ꯍꯧꯖꯤꯛ ꯂꯥꯛꯏꯕ ꯐꯤꯕꯝꯗꯤ ꯀꯔꯤꯅꯣ ꯍꯥꯏꯔꯀꯥꯟꯁꯤꯗ, 2023ꯒꯤ ꯃꯦ 3ꯗꯒꯤ ꯊꯣꯛꯂꯛꯈ꯭ꯔꯤꯕ ꯇꯁꯦꯡꯅ ꯌꯥꯝꯅ ꯀꯣꯑꯣꯔꯗꯤꯅꯦꯇꯦꯠ ꯑꯣꯏꯕ ꯃꯑꯣꯡ ꯑꯃꯗ ꯉꯁꯥꯏꯒꯤ ꯀꯨꯀꯤꯒꯤ ꯈꯨꯠꯂꯥꯏ ꯄꯥꯏꯕ ꯀꯥꯡꯕꯨ ꯃꯌꯥꯝ ꯑꯃꯅ ꯃꯩꯇꯩꯁꯤꯡꯒꯤ ꯃꯊꯛꯇ ꯂꯥꯟꯗꯥꯔꯛꯑꯀꯥꯟꯗ, ꯆꯨꯔꯥꯆꯥꯟꯄꯨꯔꯗ ꯑꯍꯥꯟꯕ ꯑꯣꯏꯅ, ꯑꯗꯨꯒ ꯇꯣꯔꯕꯨꯡ, ꯑꯗꯨꯒ ꯁꯤꯒꯤ ꯂꯣꯟꯅꯔꯤꯕ ꯕꯤꯁꯦꯟꯄꯨꯔꯒꯤ ꯑꯦꯔꯤꯌꯥꯁꯤꯡ, ꯑꯗꯒꯤ ꯀꯥꯡꯄꯣꯛꯄꯤꯗꯒꯤ, ꯑꯗꯨꯗꯒꯤ ꯑꯩꯈꯣꯏꯒꯤꯁꯦ ꯄꯨꯈꯥꯎ, ꯁꯒꯣꯜꯃꯥꯡ, ꯌꯦꯡꯈꯨꯃꯥꯡ, ꯂꯩꯇꯥꯟꯄꯣꯛꯄꯤꯔꯣꯝꯗ, ꯑꯗꯒꯤ ꯅꯨꯃꯤꯠꯇꯨꯗ ꯑꯗꯨꯝ ꯃꯣꯔꯦꯔꯣꯝꯗ ꯇꯧꯔꯛꯏꯕ ꯈꯨꯗꯤꯡꯃꯛꯁꯤꯗꯒꯤ ꯂꯥꯛꯈꯤꯕ ꯄꯣꯠꯇꯨꯅ ꯃꯇꯝꯗꯨꯗ ꯒꯚꯔꯟꯃꯦꯟꯠ ꯑꯃ ꯂꯩꯅ ꯂꯩꯅ ꯒꯚꯔꯟꯃꯦꯟꯠꯁꯤꯅ, ꯒꯚꯔꯟꯃꯦꯟꯠꯀꯤ ꯃꯊꯧꯁꯦ ꯀꯔꯤꯅꯣ ꯍꯥꯏꯕ ꯀꯥꯟꯗ ꯃꯥꯒꯤ ꯄꯕ꯭ꯂꯤꯛꯀꯤ ꯂꯥꯏꯐ ꯑꯦꯟ ꯄ꯭ꯔꯣꯄꯔꯇꯤꯁ ꯃꯌꯥꯝꯁꯤ ꯉꯥꯛ ꯁꯦꯟꯕ, ꯃꯈꯣꯏꯒꯤ ꯌꯥꯏꯐꯅꯕ ꯇꯧꯕꯗꯨꯅꯤ꯫ ꯑꯗꯨꯅ ꯒꯚꯔꯟꯃꯦꯟꯠꯁꯤꯅ ꯑꯗꯨꯒꯤ ꯃꯌꯥꯝꯁꯦ ꯂꯣꯏꯅꯃꯛ ꯀꯥꯎꯊꯣꯛꯈ꯭ꯔꯀꯥꯟꯗ ꯇꯧꯐꯝ ꯊꯣꯛꯄ ꯃꯥꯅ ꯁꯦꯀ꯭ꯌꯨꯔꯤꯇꯤ, ꯍꯦꯚꯤ ꯁꯦꯀ꯭ꯌꯨꯔꯤꯇꯤ ꯃꯌꯥꯝ ꯑꯃ ꯊꯥꯖꯤꯜꯂꯀꯥꯟꯗ ꯂꯣꯏꯅꯃꯛ ꯀꯟꯇ꯭ꯔꯣꯜ ꯇꯧꯕ ꯌꯥꯕ, ꯑꯗꯒꯤ ꯅꯨꯡꯗꯥꯡꯗꯨꯗ ꯇꯧꯔꯤꯕ ꯈꯣꯠꯂꯤꯕ ꯃꯌꯥꯝꯗꯨꯗ ꯂꯩꯔꯤꯕ ꯃꯅꯤꯄꯨꯔꯁꯤ ꯍꯥꯏꯂꯤ ꯃꯤꯂꯤꯇꯔꯥꯏꯖ ꯑꯣꯏꯕ ꯃꯐꯝ ꯑꯃꯅꯤ, ꯁꯦꯀ꯭ꯌꯨꯔꯤꯇꯤꯒꯤ ꯑꯋꯥꯠꯄ ꯂꯩꯕ ꯂꯝꯗꯝ ꯅꯠꯇꯦ꯫ ꯂꯩꯔꯤꯕ ꯃꯤꯂꯤꯇꯔꯤꯒꯤ ꯃꯁꯤꯡ, ꯑꯗꯨꯒ ꯁꯦꯀ꯭ꯌꯨꯔꯤꯇꯤ ꯄꯥꯔꯁꯅꯦꯜ, ꯁ꯭ꯇꯦꯠꯀꯤ ꯐꯣꯔꯁ ꯂꯣꯏꯅꯃꯛ ꯂꯩꯔꯤꯕ ꯃꯌꯥꯝꯗꯣ ꯊꯣꯝꯖꯤꯜꯂꯀꯥꯟꯗ, ꯍꯨꯞꯆꯜꯂꯀꯥꯟꯗ ꯀꯟꯇ꯭ꯔꯣꯜ ꯇꯧꯔꯝꯕ ꯌꯥꯕ ꯃꯌꯥꯝ ꯑꯃ ꯇꯧꯈꯤꯗꯕꯗꯨꯅ, ꯉꯁꯤꯗꯤ ꯃꯤꯑꯣꯏ 60,000 ꯍꯦꯟꯅ ꯃꯌꯨꯝ ꯃꯀꯩꯗꯒꯤ ꯊꯥꯗꯣꯛꯑꯀꯥꯟꯗ ꯑꯩꯈꯣꯏ ꯃꯥꯒꯤ ꯃꯔꯝꯗꯝ, ꯃꯌꯨꯝ ꯂꯝꯗꯝ ꯃꯔꯩꯕꯥꯛꯁꯤꯗ ꯉꯁꯤꯗꯤ ꯑꯇꯣꯞꯄ ꯂꯩꯕꯥꯛꯀꯤ ꯃꯤꯗꯧꯅ ꯂꯥꯟꯖꯦꯟꯅꯗꯨꯅ ꯉꯁꯤ ꯁꯩꯗꯥꯡꯉꯀꯥꯟꯗ ꯂꯩꯔꯦ, ꯍꯤꯡꯉꯤ꯫ ꯑꯗꯨꯅ ꯃꯁꯤꯅ ꯊꯣꯛꯍꯜꯂꯛꯄꯁꯤꯅ ꯃꯤꯑꯣꯏ 270 ꯍꯦꯟꯅ ꯁꯤꯈ꯭ꯔꯦ, ꯃꯤꯑꯣꯏ 34ꯔꯣꯝ ꯍꯧꯖꯤꯛ ꯊꯤꯕ ꯈꯪꯗꯅ ꯂꯩꯔꯤ꯫ ꯑꯗꯩ ꯁꯤꯗꯩꯁꯤꯗ ꯁꯤꯒꯤ ꯆꯩꯔꯛ ꯑꯁꯤꯗ ꯍꯔꯥꯎ ꯀꯨꯝꯍꯩ ꯄꯥꯡꯊꯣꯛꯄ ꯍꯥꯏꯕꯁꯦ, ꯍꯔꯥꯎ ꯀꯨꯝꯍꯩ ꯍꯥꯏꯕꯁꯤꯗ ꯃꯈꯜ ꯌꯥꯝꯃꯤ꯫ ꯁꯤ ꯀꯅꯥꯒꯨꯝꯕꯅ ꯍꯥꯏ, ꯅꯤꯉꯣꯜ ꯆꯥꯛꯀꯧꯕ ꯇꯧꯔꯤꯗꯨꯗꯤ, ꯅꯤꯉꯣꯜ ꯆꯥꯛꯀꯧꯕꯁꯤꯗꯤ ꯄꯥꯔꯠ ꯑꯣꯐ the ꯑꯩꯈꯣꯏꯒꯤ ꯃꯥꯒꯤ ꯐꯦꯃꯤꯂꯤꯌꯦꯜ ꯏꯚꯦꯟꯠ ꯑꯃꯅꯦꯕ, ꯏꯃꯨꯡ ꯃꯅꯨꯡꯒꯤ ꯑꯣꯏꯕ ꯃꯔꯤ ꯃꯇꯥꯗꯣ꯫ ꯑꯗꯣ ꯍꯧꯖꯤꯛ ꯏꯃꯨꯡ ꯃꯅꯨꯡꯒꯤ ꯑꯣꯏꯕꯗꯨꯗ ꯃꯥꯒꯤ ꯃꯩꯇꯩ ꯐꯨꯔꯨꯞꯀꯤ, ꯃꯩꯇꯩꯒꯤ ꯃꯅꯨꯡꯗ ꯏꯃꯨꯡ ꯃꯌꯥꯝ ꯑꯃ, ꯑꯗꯨꯕꯨ ꯁꯨꯝ ꯅꯤꯉꯣꯜ ꯆꯥꯛꯀꯧꯕꯒꯤ ꯃꯥꯒꯤ ꯄ꯭ꯔꯣꯁꯦꯁꯇꯨꯅ ꯁꯨꯝ ꯄ꯭ꯔꯣꯒ꯭ꯔꯦꯁꯇꯨꯅ ꯂꯥꯛꯑꯀꯥꯟꯗ ꯅꯤꯉꯣꯜ ꯆꯥꯛꯀꯧꯕꯁꯦ ꯍꯥꯟꯅ ꯏꯃꯨꯡ ꯃꯅꯨꯡ ꯈꯛꯀꯤ ꯑꯣꯏꯔꯝꯕꯗꯨꯗꯒꯤ 90ꯁꯀꯤ ꯃꯇꯝꯗ ꯑꯩꯈꯣꯏꯒꯤ ꯊꯣꯛꯂꯛꯈꯤꯕ ꯀꯥꯡꯂꯨꯞ ꯑꯃꯒ ꯑꯃꯒ ꯅꯨꯡꯁꯤꯅꯅꯕꯒꯤ ꯀꯩꯒꯤ ꯁꯤꯒꯤ ꯄꯣꯠꯁꯦ ꯂꯥꯛꯑꯀꯥꯟꯁꯤꯗ ꯅꯤꯉꯣꯜ ꯆꯥꯛꯀꯧꯕꯁꯦ ꯉꯁꯥꯏꯒꯤ ꯕꯤꯌꯣꯟ ꯏꯃꯨꯡ ꯃꯅꯨꯡꯒꯤ ꯑꯣꯏꯅ ꯇꯧꯔꯝꯕ ꯊꯧꯔꯝꯗꯒꯤ ꯑꯆꯧꯕ ꯊꯧꯔꯝ ꯑꯣꯜꯂꯛꯈꯤꯕꯒꯤ ꯋꯥꯗꯤ ꯂꯩꯌꯦꯕ꯫ ꯑꯗꯣ ꯅꯤꯉꯣꯜ ꯆꯥꯛꯀꯧꯕ ꯍꯥꯏꯕꯗꯨꯗꯤ ꯄꯥꯔꯠ ꯑꯣꯐ the culture, ꯑꯩꯒꯤ ꯀꯜꯆꯔꯒꯤ ꯁꯔꯨꯛ ꯑꯃ ꯑꯣꯏꯅ, ꯑꯩꯒꯤ ꯐꯦꯃꯤꯂꯤꯒꯤ ꯁꯔꯨꯛ ꯑꯃ ꯑꯣꯏꯅ, ꯑꯩꯒꯤ ꯁꯣꯁꯥꯏꯇꯤꯒꯤ ꯁꯔꯨꯛ ꯑꯃ ꯑꯣꯏꯅ ꯄꯥꯡꯊꯣꯛꯄ ꯊꯧꯔꯝꯅꯦꯕ꯫ ꯑꯗꯨꯒ ꯅꯤꯉꯣꯜ ꯆꯥꯛꯀꯧꯕ ꯄꯥꯡꯊꯣꯛꯏ ꯍꯥꯏ ꯍꯥꯏꯗꯅ ꯁꯉꯥꯏ ꯐꯦꯁꯇꯤꯚꯦꯜ ꯄꯥꯡꯊꯣꯛꯀꯅꯤ ꯍꯥꯏꯕꯗꯨꯗꯤ ꯇꯥꯏꯑꯣꯟꯅꯕ꯫ ꯁꯤ ꯈꯨꯗꯝ ꯑꯣꯏꯅ ꯍꯥꯏꯔꯀꯥꯟꯗ ꯁꯤꯔꯣꯏ ꯂꯤꯂꯤꯒꯤ ꯐꯦꯁꯇꯤꯚꯦꯜ ꯇꯧꯈꯤꯕꯗꯗꯤ ꯀꯔꯤꯒꯤ ꯊꯤꯡꯗ꯭ꯔꯤꯅꯣ ꯍꯥꯏꯕ, ꯀꯔꯤꯒꯤ ꯌꯥꯗ꯭ꯔꯤꯅꯣ ꯍꯥꯏꯕ꯫ ꯁꯤꯔꯣꯏ ꯂꯤꯂꯤꯁꯤ ꯒꯚꯔꯟꯃꯦꯟꯠ ꯃꯊꯟꯇꯅ ꯁꯤꯟꯕ ꯑꯣꯏꯗꯕ, ꯑꯗꯨꯒ ꯅꯥꯀꯜ ꯑꯃꯔꯣꯝꯗ ꯁꯤꯔꯣꯏ ꯂꯤꯂꯤꯁꯤ ꯃꯥꯒꯤ ꯎꯈ꯭ꯔꯨꯜꯒꯤ ꯁꯤꯔꯣꯏꯒꯤ ꯃꯥꯒꯤ ꯂꯣꯀꯦꯜꯒꯤ ꯑꯣꯔꯒꯅꯥꯏꯖꯦꯁꯟꯁꯤꯡꯅ ꯍꯣꯁ ꯇꯧꯔꯒ ꯒꯚꯔꯟꯃꯦꯟꯠꯀꯤ ꯁꯦꯟꯊꯪꯗꯤ ꯌꯥꯎꯏ, ꯒꯚꯔꯟꯃꯦꯟꯠꯀꯤ ꯁꯦꯟꯊꯪ ꯃꯈꯥꯗ ꯇꯧꯏ꯫ ꯑꯗꯨꯒ ꯄꯣꯠꯁꯤꯡꯁꯤꯒꯤ ꯈꯦꯠꯅꯕ ꯂꯩ꯫ ꯑꯗꯨꯒ ꯍꯧꯖꯤꯛ ꯃꯤꯌꯥꯝꯅ IDPꯁꯤꯡꯅ ꯑꯃꯗꯤ ꯀꯣꯀꯣꯃꯤꯅ ꯀꯟꯅ ꯍꯥꯏꯔꯛꯏꯕ ꯄꯣꯠꯁꯤꯗꯤ ꯑꯁꯨꯃꯥꯏꯅ ꯑꯩꯈꯣꯏꯅ ꯁꯦ ꯑꯃꯔꯣꯝꯗ ꯍꯥꯏꯔꯒꯁꯨ ꯃꯩꯇꯩꯒꯤ ꯆꯠꯅꯕꯤꯗ ꯑꯩꯒꯤ ꯂꯩꯇꯕ, ꯏꯃꯨꯡꯒꯤ ꯂꯩꯇꯕ ꯑꯃ ꯌꯥꯎꯕ ꯃꯇꯝꯗ ꯈꯨꯗꯤꯡꯃꯛꯁꯤ ꯂꯣꯏ ꯂꯦꯞꯄꯤꯅꯦꯕ꯫ ꯑꯩꯈꯣꯏꯒꯤ ꯍꯔꯥꯎ ꯀꯨꯝꯍꯩꯒꯤ ꯀꯔꯤꯒꯤ ꯑꯃ ꯑꯃ ꯀꯩꯅꯣ ꯇꯧꯗꯅ꯫ ꯁꯦ ꯈꯨꯗꯝ ꯑꯣꯏꯅ ꯑꯇꯣꯞꯄ ꯑꯃꯗ ꯑꯃꯨꯛ ꯍꯥꯏꯔꯀꯥꯟꯗꯁꯨ ꯑꯩꯈꯣꯏꯒꯤ ꯃꯩꯇꯩꯒꯤ ꯂꯩꯇꯕ ꯃꯇꯝꯗ ꯑꯩꯈꯣꯏꯅ ꯉꯥ ꯍꯦꯟꯅꯔꯤ, ꯀꯩꯅꯣ ꯂꯣꯏꯗ꯭ꯔꯤ ꯐꯥꯎꯕ ꯃꯥꯒꯤ ꯂꯥꯟꯅ ꯊꯧꯔꯝ ꯄꯥꯡꯊꯣꯛꯄ ꯀꯩꯀꯩ ꯇꯧꯕ, ꯑꯗꯨꯒꯤ ꯃꯇꯨꯡꯗ ꯉꯥꯇꯪꯕꯅ ꯇꯧꯅꯔꯤꯅꯤ꯫ ꯂꯣꯏ ꯍꯥꯏꯕꯗꯤ ꯂꯩꯇꯕꯒꯤ ꯅꯨꯡꯉꯥꯏꯇꯕꯗꯨ ꯑꯍꯥꯎ ꯑꯊꯨꯝ ꯃꯌꯥꯝꯁꯤ ꯆꯥꯗꯗꯅ, ꯑꯍꯥꯎꯕ ꯃꯌꯥꯝꯁꯤ ꯆꯥꯗꯕ ꯃꯈꯩ ꯃꯗꯨꯒꯤ ꯈꯥꯡꯕꯒꯤ ꯃꯣꯔꯅꯤꯡꯒꯤ ꯃꯥꯒꯤ ꯄꯦꯔꯦꯗ ꯑꯃ ꯂꯩꯗꯅ ꯃꯗꯨ ꯇꯧꯔ ꯂꯥꯛꯏꯅꯦ꯫ ꯑꯗꯨ ꯁꯉꯥꯏ ꯐꯦꯁꯇꯤꯚꯦꯜ ꯁꯤꯜꯂꯤꯁꯤꯗꯤ ꯑꯃꯔꯣꯝꯗ ꯍꯥꯏꯔꯀꯥꯟꯗ ꯂꯩꯇꯕ ꯏꯃꯨꯡ ꯑꯃꯗ ꯃꯤꯒꯤ ꯂꯩꯇꯕꯒꯤ ꯑꯋꯥ ꯑꯅꯥ ꯇꯥꯔꯤꯉꯩ ꯃꯅꯨꯡꯗ ꯁꯔꯦꯡ ꯊꯣꯡꯕ ꯇꯦꯡꯀꯣꯠ ꯂꯥꯟꯖꯜꯂꯨꯕꯒꯤ ꯃꯑꯣꯡꯗꯨꯅꯦꯕ ꯇꯧꯔꯤꯁꯦ꯫ ꯑꯗꯨꯅ ꯁꯤꯗꯩꯁꯤꯗ ꯑꯗꯨꯅ ꯀꯣꯀꯣꯃꯤꯅ ꯍꯥꯏꯔꯤꯁꯨ ꯁꯤꯒꯤ ꯑꯍꯥꯟꯕꯗ ꯍꯧꯖꯤꯛꯀꯤ ꯂꯩꯔꯤꯕ ꯒꯚꯔꯟꯃꯦꯟꯠꯅ ꯇꯧꯔꯛꯏꯕ ꯃꯑꯣꯡꯁꯤꯗ ꯑꯩꯈꯣꯏꯒꯤ ꯆꯍꯤ 2.5 ꯍꯦꯜꯂꯛꯑꯕ ꯃꯇꯝꯁꯤꯗ ꯉꯁꯥꯏ ꯄ꯭ꯔꯁꯤꯗꯦꯟꯠ ꯔꯨꯜ ꯂꯥꯛꯑꯦ꯫ ꯄ꯭ꯔꯁꯤꯗꯦꯟꯠ ꯔꯨꯜ ꯂꯥꯛꯄꯗꯒꯤ ꯅꯣꯡꯃꯩ ꯀꯥꯞꯄꯁꯤ ꯂꯦꯞꯍꯟꯈ꯭ꯔꯦ, ꯅꯣꯡꯃꯩ ꯀꯥꯞꯅꯕꯁꯤ ꯂꯦꯞꯍꯟꯈ꯭ꯔꯦ, ꯀꯨꯀꯤ ꯖꯣꯃꯤꯁꯤꯡꯅ ꯃꯩꯇꯩꯒꯤ ꯃꯊꯛꯇ ꯑꯦꯇꯦꯛ ꯇꯧꯔꯛꯄ ꯂꯦꯞꯍꯟꯈ꯭ꯔꯦ꯫ ꯑꯗꯨꯒ ꯇꯝꯄꯥꯛꯀꯤ ꯂꯝꯗꯅ ꯃꯩꯇꯩꯁꯤꯡꯒꯤ ꯈꯨꯠꯂꯥꯏ ꯃꯌꯥꯝ ꯑꯃ ꯂꯣꯏꯅꯃꯛ ꯑꯩꯈꯣꯏꯒꯤ ꯚꯣꯂꯨꯟꯇꯤꯌꯔ, ꯉꯁꯥꯏꯒꯤ ꯚꯤꯂꯦꯖ ꯚꯣꯂꯨꯟꯇꯤꯌꯔ ꯃꯌꯥꯝ ꯂꯩꯔꯝꯕꯗꯨ ꯂꯣꯏ ꯒꯚꯔꯟꯃꯦꯟꯠꯇ ꯄꯤꯊꯣꯛꯈ꯭ꯔꯦ꯫ ꯑꯗꯨꯗꯒꯤ ꯑꯃꯨꯛ ꯑꯗꯨꯒꯤ ꯃꯊꯛꯇ ꯚꯦꯂꯤ ꯑꯦꯔꯤꯌꯥꯁꯤꯡꯁꯤꯗꯗꯤ ꯀꯩꯗꯧꯒꯦ ꯍꯥꯏꯕ ꯃꯇꯝꯗ ꯁꯦꯀ꯭ꯌꯨꯔꯤꯇꯤꯅ ꯃꯦꯛꯁꯤꯃꯝ ꯑꯣꯄꯔꯦꯁꯟ ꯆꯠꯊꯗꯅ ꯑꯦꯔꯤꯌꯥ ꯗꯣꯃꯤꯅꯦꯁꯟꯁꯦ ꯑꯉꯛꯄ ꯐꯪꯅ ꯇꯧꯗꯅ ꯀꯅꯥꯃꯠꯇꯗ ꯑꯩꯈꯣꯏꯒꯤ ꯈꯨꯠꯂꯥꯏ ꯄꯥꯏꯗꯅ ꯈꯣꯠꯇꯅ ꯂꯩꯕꯒꯤ ꯄꯣꯠꯁꯦ ꯂꯩꯇ꯭ꯔꯦ꯫ ꯍꯧꯖꯤꯛꯁꯨ ꯕꯤꯌꯣꯟ ꯃꯗꯨꯒꯤ ꯚꯤꯂꯦꯖ ꯚꯣꯂꯨꯟꯇꯤꯌꯔꯒꯤ ꯃꯊꯛꯇ ꯍꯦꯟꯗꯣꯛꯇꯅ ꯂꯥꯜꯍꯧꯕꯒꯤ ꯇꯣꯉꯥꯟ ꯇꯣꯉꯥꯟꯕ ꯀꯥꯡꯂꯨꯞꯁꯤꯡꯒꯤ ꯃꯊꯛꯇ ꯍꯧꯖꯤꯛ ꯑꯣꯄꯔꯦꯁꯟ ꯆꯠꯊꯔꯀꯥꯟꯗ ꯑꯦꯔꯤꯌꯥ ꯗꯣꯃꯤꯅꯦꯁꯟꯁꯦ ꯃꯦꯛꯁꯤꯃꯝ ꯇꯧꯔꯤꯑꯕ ꯚꯦꯂꯤꯖ ꯑꯦꯔꯤꯌꯥꯗꯗꯤ꯫ ꯑꯗꯨꯒ ꯁꯤꯒꯤ ꯇꯧꯕꯁꯤꯒꯤ ꯃꯊꯛꯁꯤꯗ ꯇꯧꯔꯦ꯫ ꯇꯧꯔꯀꯥꯟꯗ ꯍꯧꯖꯤꯛ ꯒꯚꯔꯟꯃꯦꯟꯠꯅ ꯇꯧꯔꯤꯕ ꯃꯥꯒꯤ ꯄꯔꯁꯦꯞꯁꯟ, ꯃꯦꯗꯤꯌꯥ ꯃꯦꯅꯦꯖꯃꯦꯟꯠ, ꯑꯗꯨꯒ ꯃꯤꯌꯥꯝꯒꯤ ꯃꯥꯏꯟꯁꯦꯠꯁꯤ ꯄꯔꯁꯦꯞꯁꯟ ꯇꯧꯅꯅꯕ ꯃꯤꯌꯥꯝꯗ ꯁꯟꯗꯣꯛꯏꯕ ꯄꯣꯠꯁꯤꯅ ꯅꯣꯡꯃꯩꯁꯦ ꯀꯥꯞꯅꯗ꯭ꯔꯦ, ꯀꯥꯞꯅꯗ꯭ꯔꯕꯅꯤꯅ ꯍꯧꯖꯤꯛ ꯃꯅꯤꯄꯨꯔꯗ ꯅꯣꯔꯃꯦꯜꯁꯤꯁꯦ ꯍꯜꯂꯛꯑꯦ, ꯁꯥꯟꯇꯤ ꯂꯥꯛꯑꯦ ꯍꯥꯏꯕꯒꯤ ꯄꯣꯠꯁꯤ ꯇꯧꯏ꯫ ꯑꯗꯨꯅ ꯃꯗꯨꯅ ꯃꯔꯝ ꯑꯣꯏꯔꯀꯥꯟꯗ ꯏꯔꯥꯡꯁꯦ ꯂꯩꯔꯤꯉꯩꯗ ꯒꯚꯔꯟꯃꯦꯟꯠꯅ ꯇꯧꯕ ꯉꯝꯃꯝꯗ꯭ꯔꯕ ꯁꯉꯥꯏ ꯐꯦꯁꯇꯤꯚꯦꯜꯗꯣ ꯍꯟꯗꯛꯁꯤ ꯇꯧꯔꯒꯗꯤ ꯃꯥꯒꯤ ꯅꯣꯔꯃꯦꯜꯁꯤ ꯂꯥꯛꯑꯦ ꯍꯥꯏꯕꯁꯦ ꯑꯃꯨꯛꯀ ꯍꯦꯟꯅ ꯃꯁꯛ ꯊꯣꯛꯅ ꯎꯠꯄꯁꯦ ꯁꯉꯥꯏ ꯐꯦꯁꯇꯤꯚꯦꯜꯁꯤ ꯃꯄꯨꯡ ꯐꯥꯅ ꯄꯥꯡꯊꯣꯛꯄ ꯑꯣꯏꯔꯒꯗꯤ ꯉꯁꯥꯏꯒꯤ ꯒꯚꯔꯅꯔꯒꯤ ꯑꯃꯗꯤ ꯆꯤꯐ ꯁꯦꯀ꯭ꯔꯦꯇꯔꯤꯒꯤ ꯂꯩꯔꯤꯕ ꯄ꯭ꯔꯁꯤꯗꯦꯟꯠ ꯔꯨꯜꯒꯤ ꯒꯚꯔꯟꯃꯦꯟꯠ ꯑꯁꯤꯅ ꯉꯁꯥꯏꯒꯤ ꯅꯣꯔꯃꯦꯜꯁꯤ ꯂꯥꯛꯑꯦ ꯍꯥꯏꯕꯗꯨ ꯎꯠꯄꯗ ꯃꯗꯨ ꯁꯦꯟꯇ꯭ꯔꯦꯜ ꯒꯚꯔꯟꯃꯦꯟꯠꯅ ꯃꯗꯨꯁꯨ ꯀꯩꯅꯣ ꯇꯧꯕꯗ ꯑꯆꯧꯕ ꯃꯇꯦꯡ ꯑꯃ ꯄꯥꯡꯒꯗꯕ꯫ ꯑꯗꯨꯒꯤ ꯃꯑꯣꯡꯗ ꯉꯁꯥꯏꯒꯤ ꯅꯣꯔꯃꯦꯜꯁꯤꯁꯤ ꯂꯥꯛꯑꯦ ꯍꯥꯏꯕꯁꯤ ꯍꯦꯟꯅ ꯃꯁꯛ ꯊꯣꯛꯅ ꯎꯠꯄ ꯌꯥꯅꯅꯕꯒꯤ ꯁꯉꯥꯏ ꯐꯦꯁꯇꯤꯚꯦꯜ ꯄꯥꯡꯊꯣꯔꯛꯄꯅꯦ ꯍꯥꯏꯕꯁꯤ ꯑꯄꯪ ꯑꯁꯤꯡ ꯂꯣꯏꯅꯃꯛ ꯃꯅꯤꯄꯨꯔꯒꯤ ꯃꯤꯌꯥꯝꯁꯤ ꯂꯣꯏꯅ ꯈꯪꯉꯦꯕ꯫ ꯃꯔꯝ ꯑꯗꯨꯅ ꯉꯁꯥꯏꯒꯤ ꯃꯤꯌꯥꯝꯁꯤꯅ ꯆꯥꯕ ꯐꯪꯗꯕ ꯃꯈꯩ, ꯑꯗꯩ ꯇꯨꯝꯕ ꯃꯆꯦꯠ, ꯆꯥꯕ ꯃꯆꯦꯠ, ꯑꯗꯒꯤ ꯉꯁꯥꯏꯒꯤ ꯂꯩꯐꯝ ꯆꯥꯐꯝꯁꯤꯗꯩ ꯃꯆꯥ ꯅꯨꯄꯤ ꯑꯉꯥꯡ ꯑꯁꯤꯒꯤ ꯃꯇꯩ ꯃꯅꯥꯎ ꯑꯁꯤ ꯃꯐꯝ ꯃꯔꯥꯡ ꯈꯪꯗꯅ ꯉꯁꯥꯏꯒꯤ ꯄ꯭ꯔꯥꯏꯚꯦꯁꯤ ꯍꯥꯏꯇꯥꯔꯦ, ꯄ꯭ꯔꯥꯏꯚꯦꯁꯤ ꯑꯃ ꯉꯥꯛꯑꯀꯥꯟꯗ ꯃꯩꯇꯩꯒꯤ ꯆꯠꯅ ꯂꯣꯟꯆꯠꯇꯁꯨ ꯑꯩꯈꯣꯏꯒꯤ ꯁꯤ ꯅꯨꯄꯤꯅ ꯃꯇꯩ ꯎꯔꯒ ꯀꯣꯛ ꯈꯨꯝꯕꯒꯤ ꯀꯔꯤꯒꯤ ꯁꯤꯒꯤ ꯂꯩꯔꯤꯕ, ꯑꯗꯒꯤ ꯃꯇꯩꯒꯤ ꯀꯥꯗ ꯆꯪꯕ ꯌꯥꯗꯕ, ꯁꯨꯝꯕ ꯃꯌꯥꯝꯒꯁꯤ ꯂꯩꯕ ꯃꯌꯥꯝꯒꯁꯤ ꯁꯤꯒꯤ ꯀꯜꯆꯔꯒꯤ, ꯑꯩꯈꯣꯏꯒꯤ ꯁꯣꯁꯥꯏꯇꯤꯒꯤ ꯁꯤꯒꯤ ꯄ꯭ꯔꯦꯛꯇꯤꯁ ꯃꯌꯥꯝꯁꯤ, ꯆꯠꯅꯕꯤ ꯃꯌꯥꯝꯁꯤ, ꯁꯤꯒꯤ IDPꯒꯤ ꯆꯍꯤ 2.5 ꯍꯦꯜꯂꯛꯄꯒꯤ ꯄꯨꯟꯁꯤꯔꯣꯜ ꯑꯁꯤꯗ ꯂꯣꯏꯅꯃꯛꯁꯦ ꯀꯥꯏꯍꯜꯂꯛꯑꯕꯅꯦꯕ꯫ ꯃꯁꯤꯅ ꯄꯤꯔꯛꯄ ꯆꯩꯊꯦꯡ ꯃꯌꯥꯝꯗꯨꯅ ꯉꯁꯤ ꯀꯩꯗꯧꯏ? ꯑꯩꯈꯣꯏ ꯁꯨꯅꯤꯡꯉꯥꯏ ꯆꯥꯅꯤꯡꯉꯥꯏ ꯂꯩꯇꯕꯗꯒꯤ ꯋꯥꯈꯜꯅ ꯐꯨꯝꯕꯪꯅꯔꯀꯥꯟꯗ ꯁꯨꯏꯁꯥꯏꯠ ꯇꯧꯗꯅ ꯃꯁꯥ ꯃꯊꯟꯇ ꯁꯤꯖꯈꯤꯕ ꯃꯤ ꯃꯌꯥꯝ ꯑꯃꯒꯤ ꯄꯨꯟꯁꯤꯔꯣꯜ ꯃꯌꯥꯝ ꯑꯃ ꯂꯩꯔꯦ꯫ ꯁꯤꯒꯤ ꯃꯔꯛꯁꯤꯗ ꯁꯉꯥꯏ ꯐꯦꯁꯇꯤꯚꯦꯜ ꯇꯧꯔꯛꯄ ꯍꯥꯏꯕꯁꯦ ꯃꯗꯨ ꯌꯥꯔꯣꯏ꯫ ꯃꯗꯨ ꯇꯧꯒꯦ ꯍꯥꯏꯕ ꯇꯥꯔꯒꯗꯤ ꯑꯩꯈꯣꯏꯒꯤ IDPꯒꯤ ꯂꯩꯔꯤꯕ ꯃꯌꯥꯝꯁꯦ ꯃꯥꯒꯤ ꯃꯥꯒꯤ ꯃꯌꯨꯝ ꯍꯤꯡꯒꯣꯜꯁꯤꯡꯗꯨꯗ ꯍꯥꯟꯅ ꯔꯤꯁꯦꯇꯜ ꯇꯧꯍꯜꯂꯨ, ꯂꯣꯏꯅꯃꯛ ꯃꯣꯏꯒꯤ ꯔꯤꯁꯦꯇꯜꯃꯦꯟ ꯃꯌꯨꯝ ꯍꯟꯕ ꯌꯥꯍꯜꯂꯨ, ꯍꯟꯕ ꯌꯥꯔꯀꯥꯟꯗ ꯁꯉꯥꯏ ꯐꯦꯁꯇꯤꯚꯦꯜꯗꯨ ꯇꯧ ꯍꯥꯏꯕꯅꯤ꯫ ꯁꯉꯥꯏ ꯐꯦꯁꯇꯤꯚꯦꯜ ꯇꯧꯕ ꯁꯨꯡꯌꯥ ꯌꯥꯔꯣꯏ ꯍꯥꯏꯕ ꯅꯠꯇꯦꯕ꯫ IDPꯁꯤꯡꯅ ꯑꯍꯥꯟꯕ ꯍꯥꯏꯔꯛꯏꯕ, ꯑꯗꯒꯤ ꯀꯣꯀꯣꯃꯤꯅ ꯍꯧꯖꯤꯛ ꯍꯥꯏꯔꯤꯕ ꯈꯨꯗꯤꯡꯃꯛꯁꯤꯁꯨ ꯑꯗꯨꯅꯦ꯫ ꯑꯗꯨꯅ ꯁꯤꯒꯤ ꯆꯩꯔꯛ ꯑꯁꯤꯗ ꯁꯉꯥꯏ ꯐꯦꯁꯇꯤꯚꯦꯜ ꯁꯤꯟꯕ ꯍꯥꯏꯕꯁꯤ, ꯑꯗꯨꯒ ꯁꯉꯥꯏ ꯐꯦꯁꯇꯤꯚꯦꯜ ꯁꯤꯜꯂꯤꯕꯗꯨꯒꯤ ꯃꯥꯒꯤ ꯄꯔꯄꯁꯁꯤ ꯍꯦꯛ ꯍꯧꯔꯛꯄꯗꯒꯤꯁꯨ ꯑꯍꯥꯟꯕ 2008ꯇ ꯑꯍꯥꯟꯕ ꯍꯧꯔꯛꯄꯁꯤ ꯃꯅꯤꯄꯨꯔ ꯇꯨꯔꯤꯖꯝ ꯐꯦꯁꯇꯤꯚꯦꯜ ꯑꯅ ꯍꯧꯔꯛꯄꯅꯤ꯫ ꯑꯩꯈꯣꯏꯒꯤ ꯇꯨꯔꯤꯖꯝꯒꯤ ꯏꯟꯗꯁꯇ꯭ꯔꯤ ꯆꯥꯎꯈꯠꯅꯕ ꯍꯣꯠꯅꯖꯕ ꯒ꯭ꯔꯨꯞ ꯈꯔꯒ ꯒꯚꯔꯟꯃꯦꯟꯠꯀ ꯇꯧꯔꯒ ꯑꯗꯨꯃꯥꯏꯅ ꯑꯍꯥꯟꯕ PPP ꯃꯣꯗꯦꯜꯗ ꯍꯧꯔꯛꯈꯤꯕꯅꯤ꯫ ꯑꯗꯨꯗꯒꯤꯗꯤ 2010ꯗꯒꯤ ꯁꯉꯥꯏ ꯐꯦꯁꯇꯤꯚꯦꯜ, ꯃꯔꯝꯗꯤ ꯑꯇꯥꯡꯕ ꯃꯅꯤꯄꯨꯔꯒꯤ ꯀꯩꯕꯨꯜ ꯂꯝꯖꯥꯎꯗꯇꯪ ꯐꯪꯕ ꯁꯥ ꯃꯈꯜꯁꯤ ꯃꯁꯤꯗ ꯃꯥꯒꯤ ꯁꯤꯝꯕꯣꯂꯥꯏꯖ ꯇꯧꯔꯀꯥꯟꯗ ꯃꯅꯤꯄꯨꯔꯁꯤ ꯋꯥꯔꯜꯗ ꯃꯁꯛ ꯇꯥꯛꯑꯀꯥꯟꯗ ꯇꯨꯔꯤꯁ, ꯐꯣꯔꯦꯟ ꯇꯨꯔꯤꯁ ꯑꯃꯗꯤ ꯗꯣꯃꯦꯁꯇꯤꯛ ꯇꯨꯔꯤꯁ, ꯍꯥꯏꯕꯗꯤ ꯅꯦꯁꯅꯦꯜ ꯇꯨꯔꯤꯁ ꯃꯌꯥꯝ ꯑꯃ ꯑꯦꯇ꯭ꯔꯦꯛ ꯇꯧꯔꯀꯥꯟꯗ ꯃꯅꯤꯄꯨꯔꯒꯤ ꯇꯨꯔꯤꯖꯝ ꯆꯥꯎꯈꯠꯍꯟꯅꯕꯒꯤ ꯃꯤꯡꯗ ꯇꯧꯕꯅꯤ꯫ ꯑꯗꯨ ꯑꯣꯏꯇꯥꯔꯒꯗꯤ ꯁꯣꯝꯗ ꯂꯝꯕꯤ ꯆꯠꯄ ꯌꯥꯗ꯭ꯔꯕ, ꯑꯗꯨꯒ ꯃꯊꯛꯇ ꯄꯥꯏꯔꯤꯕ ꯑꯦꯔꯣꯄ꯭ꯂꯦꯟꯒꯤ ꯑꯦꯌꯔ ꯐꯤꯌꯔꯁꯤꯁꯨ ꯍꯦꯛꯇ ꯇꯥꯡꯕ ꯌꯥꯕ ꯉꯩ ꯇꯥꯡꯍꯜꯂꯕ, ꯃꯈꯥꯗ ꯀꯅꯥꯃꯠꯇ ꯆꯠꯊꯣꯛ ꯆꯠꯁꯤꯟ ꯇꯧꯕ ꯌꯥꯗ꯭ꯔꯕ ꯃꯇꯝꯁꯤꯗ ꯀꯅꯥꯒꯤ ꯁꯉꯥꯏ ꯐꯦꯁꯇꯤꯚꯦꯜ ꯇꯧꯔꯒ ꯀꯃꯥꯏꯅ ꯇꯧꯗꯅ ꯇꯨꯔꯤꯖꯝ ꯐꯦꯁꯇꯤꯚꯦꯜ, ꯇꯨꯔꯤꯖꯝꯗꯨ ꯀꯃꯥꯏꯅ ꯒ꯭ꯔꯣ ꯇꯧꯗꯣꯏꯅꯣꯕ? ꯃꯥꯒꯤ ꯍꯥꯏꯕꯗꯤ ꯇꯨꯔꯤꯖꯝꯗꯨ, ꯇꯨꯔꯤꯁ ꯃꯌꯥꯝ ꯑꯦꯇ꯭ꯔꯦꯛ ꯇꯧꯅꯅꯕꯒꯤ ꯐꯪꯁꯅꯦꯜ ꯑꯣꯏꯕ ꯄꯣꯠ ꯃꯌꯥꯝ ꯑꯃ, ꯁꯦ ꯃꯈꯥꯗ ꯃꯣꯕꯤꯂꯤꯇꯤꯒꯤ, ꯀꯅꯦꯛꯇꯤꯚꯤꯇꯤꯒꯤ, ꯆꯠꯊꯣꯛ ꯆꯠꯁꯤꯟꯒꯤ ꯀꯔꯤꯒꯤ ꯃꯌꯥꯝ ꯑꯃ ꯌꯥꯒꯗꯕ ꯃꯌꯥꯝꯗꯨ ꯂꯣꯏꯅ ꯊꯤꯡꯖꯤꯟ ꯊꯝꯃꯀꯥꯟꯁꯤꯗ ꯀꯅꯥꯒꯤ ꯇꯨꯔꯤꯁ, ꯐꯣꯔꯦꯟ ꯇꯨꯔꯤꯁ ꯂꯥꯛꯇꯣꯏꯅꯣ? ꯑꯗꯨꯅ ꯇꯥꯏꯑꯣꯟꯅꯕ ꯊꯕꯛ ꯃꯌꯥꯝ ꯑꯃ, ꯑꯩꯈꯣꯏꯒꯤ ꯀꯟꯇ꯭ꯔꯥꯗꯤꯛꯇꯔꯤ ꯑꯣꯏꯕ ꯊꯕꯛ ꯃꯌꯥꯝ ꯑꯃ ꯇꯧꯕꯁꯦ, ꯃꯁꯤꯅ, ꯃꯁꯤꯒꯤ ꯃꯥꯌꯣꯛꯇ ꯃꯤꯌꯥꯝꯁꯦ ꯂꯣꯏꯅ ꯈꯪꯉꯕꯅꯤꯅ ꯍꯟꯗꯛꯇꯤ ꯃꯤꯌꯥꯝꯒꯤ ꯑꯁꯥꯎꯕ ꯀꯔꯤꯅꯣ ꯑꯗꯨ ꯑꯃꯨꯛ ꯋꯥꯔꯤꯁꯦ IDPꯁꯤꯡꯗ ꯂꯩꯕꯁꯤꯡꯁꯤꯗ ꯅꯠꯇꯅ ꯉꯁꯥꯏꯒꯤ ꯆꯍꯤ 2.5 ꯍꯦꯜꯂꯛꯑꯕ ꯁꯤꯒꯤ ꯏꯔꯥꯡꯁꯤꯅ ꯃꯔꯝ ꯑꯣꯏꯔꯀꯥꯟꯗ ꯁꯨꯐꯝ ꯅꯣꯝꯐꯝ ꯈꯪꯗꯕ ꯃꯤꯒꯤ ꯃꯁꯤꯡꯁꯦ ꯏꯃꯨꯡ ꯈꯨꯗꯤꯡꯃꯛꯇ ꯑꯦꯐꯦꯛ ꯇꯧꯋꯦꯕ꯫ ꯊꯥꯒꯤ ꯇꯣꯂꯣꯞ ꯁꯣꯏꯗꯅ ꯂꯥꯛꯄ ꯒꯚꯔꯟꯃꯦꯟꯠꯀꯤ ꯑꯦꯝꯄ꯭ꯂꯣꯌꯤꯁꯤꯡ ꯂꯩꯕ ꯏꯃꯨꯡꯁꯤꯡꯗꯗꯤ ꯈꯔ ꯁꯥꯐꯔꯤꯑꯕ꯫ ꯑꯗꯨꯒ ꯑꯆꯧ ꯑꯆꯧꯕ ꯑꯩꯈꯣꯏꯒꯤ ꯕꯤꯖꯤꯅꯦꯁ ꯇꯧꯈꯤꯕ ꯀꯥꯡꯕꯨꯗꯗꯤ ꯁꯣꯛꯏ, ꯃꯈꯣꯏꯗꯁꯨ ꯑꯆꯧ ꯑꯆꯧꯕ ꯃꯅꯤꯄꯨꯔꯒꯤ ꯕꯤꯖꯤꯅꯦꯁ ꯇꯧꯕ ꯚꯦꯂꯤ ꯑꯦꯔꯤꯌꯥꯗ ꯀꯩꯗ ꯇꯧꯕꯁꯤꯡꯗꯁꯨ ꯁꯣꯛꯏ꯫ ꯃꯈꯣꯏꯗ ꯁꯣꯛꯄꯁꯤꯅ ꯑꯩꯈꯣꯏꯒꯤ ꯃꯩꯇꯩꯒꯤ ꯄꯥꯎꯔꯧꯗ ꯑꯩꯈꯣꯏꯒꯤ ꯁꯥꯃꯨꯅ ꯃꯌꯥꯡ ꯀꯪꯉꯒ ꯏꯔꯣꯏꯃꯨꯛ ꯅꯣꯏ ꯍꯥꯏꯕꯗꯣ, ꯑꯗꯨꯃꯥꯏꯅ ꯇꯧꯗꯅ ꯇꯧꯕꯒꯤ ꯋꯥꯅꯤ꯫ ꯑꯗꯨ ꯅꯠꯇꯕ ꯉꯁꯥꯏꯒꯤ ꯑꯆꯧꯕ ꯕꯤꯖꯤꯅꯦꯁꯁꯨ ꯆꯂꯥꯏꯍꯧꯗꯕ ꯏꯃꯨꯡ ꯃꯅꯨꯡꯁꯤꯡ, ꯒꯚꯔꯟꯃꯦꯟꯠꯀꯤ ꯑꯦꯝꯄ꯭ꯂꯣꯌꯤꯁꯨ ꯑꯣꯏꯍꯧꯗꯕ ꯏꯃꯨꯡ ꯃꯅꯨꯡ ꯈꯨꯗꯤꯡꯃꯛꯇꯗꯤ ꯑꯦꯐꯦꯛ ꯇꯧꯋꯦꯕ ꯍꯧꯖꯤꯛꯁꯦ꯫ ꯑꯗꯨꯒ ꯃꯁꯤꯃꯁꯨ ꯑꯗꯨꯝ ꯂꯩꯌꯦꯕ ꯍꯧꯖꯤꯛꯁꯦ, ꯍꯥꯏꯅꯗꯕ ꯅꯠꯇꯦꯕ꯫ IDPꯁꯨ ꯑꯣꯏꯔꯝꯃ ꯐꯥꯎꯕ ꯈꯔ ꯐꯒꯗꯕꯅꯤ ꯍꯥꯏꯕꯁꯦ, ꯉꯁꯤ ꯅꯣꯡꯃꯒꯤ ꯁꯨꯔꯒ ꯑꯩꯈꯣꯏꯒꯤ ꯆꯔꯥ ꯇꯥꯟꯕ ꯉꯝꯗꯕ, IDPꯁꯨ ꯑꯣꯏꯗꯕ, ꯑꯗꯨꯒ ꯏꯔꯥꯡꯁꯤꯅ ꯊꯣꯛꯍꯜꯂꯕ ꯏꯃꯨꯡꯁꯤꯡꯗ ꯃꯁꯤꯒꯤ ꯋꯥꯁꯦ ꯍꯥꯏꯅꯗꯕ ꯅꯠꯇꯦꯕ꯫ ꯁꯤ ꯌꯥꯎꯔꯤꯅꯦꯕ ꯑꯦꯛꯆꯨꯋꯦꯜ ꯄ꯭ꯔꯦꯛꯇꯤꯁꯇ꯫ ꯑꯩꯈꯣꯏꯅ ꯂꯤꯚ ꯑꯦꯛꯁꯄꯔꯤꯌꯦꯟꯁꯇ ꯆꯍꯤ 2.5 ꯍꯦꯜꯂꯛꯄꯁꯤꯒꯤ ꯉꯁꯤꯒꯤ ꯃꯤꯌꯥꯝꯅ ꯋꯥꯔꯤꯕ, ꯑꯗꯨꯒ ꯃꯩꯇꯩꯁꯤꯡꯁꯦ ꯃꯄꯨꯡ ꯑꯣꯏꯅ ꯑꯃꯨꯛ ꯑꯩꯒꯤ ꯂꯩꯇꯕ, ꯑꯩꯒꯤ ꯆꯥꯔꯥ ꯍꯦꯟꯕꯁꯦ ꯍꯥꯏꯅꯗꯕ, ꯕꯦꯒꯤꯡꯒꯤ ꯅꯤꯔꯒ ꯆꯥꯕꯒꯤ ꯍꯩꯅꯕꯤꯁꯦ ꯀꯌꯥ ꯂꯩꯔꯛꯇꯕ, ꯑꯗꯨꯒꯨꯝꯕ ꯈꯨꯟꯅꯥꯏ ꯑꯃ ꯑꯣꯏꯔꯛꯄꯒꯤ, ꯀꯥꯡꯂꯨꯞ ꯑꯃ ꯑꯣꯏꯔꯛꯄꯒꯤ ꯀꯌꯥ ꯃꯄꯥꯟ ꯊꯣꯛꯇꯕꯒꯤ ꯋꯥꯅꯦꯕ꯫ ꯋꯥꯕꯒꯤ ꯃꯁꯤꯒꯤ ꯆꯩꯊꯦꯡꯗꯤ ꯈꯝ ꯊꯦꯡꯅ ꯋꯥꯔꯕ ꯃꯇꯝꯁꯤꯗ, ꯁꯣꯛꯍꯜꯂꯕ ꯃꯇꯝꯁꯤꯗ ꯉꯁꯥꯏꯒꯤ ꯀꯅꯥꯒꯤ ꯀꯨꯝꯍꯩ ꯍꯔꯥꯎ ꯇꯧꯗꯣꯏꯅꯣ? ꯁꯉꯥꯏ ꯐꯦꯁꯇꯤꯚꯦꯜꯗꯨꯗ ꯃꯗꯨꯗ ꯁꯔꯨꯛ ꯌꯥꯒꯗꯧꯔꯤꯕ ꯑꯗꯨꯒꯤ ꯇꯤꯀꯦꯠ ꯀꯛꯅꯅꯕꯒꯤ ꯁꯦꯜꯗꯨꯅ ꯍꯣꯔꯦꯟ ꯀꯃꯟ ꯃꯦꯟ ꯃꯌꯥꯝ ꯑꯃꯗꯗꯤ, ꯂꯥꯔꯖ ꯖꯦꯅꯔꯦꯜ ꯄꯕ꯭ꯂꯤꯛꯇꯗꯤ ꯑꯩꯒꯤ ꯍꯣꯔꯦꯟ ꯉꯥꯆꯦꯞ ꯊꯨꯝꯆꯦꯞꯀꯤ ꯆꯦꯡ ꯆꯔꯥ ꯑꯃ ꯋꯥꯅꯅꯕꯒꯤ, ꯆꯦꯡ ꯀꯤꯂꯣ ꯑꯃ ꯋꯥꯅꯅꯕꯒꯤ, ꯉꯥꯔꯤ ꯂꯩꯔꯨꯅꯕꯒꯤ, ꯊꯨꯝ ꯂꯩꯔꯨꯅꯅꯕꯒꯤ, ꯌꯦꯟꯖꯥꯡ ꯅꯥꯄꯤ ꯑꯃ ꯂꯩꯔꯨꯅꯅꯕꯒꯤ, ꯑꯗꯨꯒꯤ ꯋꯥꯈꯜꯗ ꯂꯩꯕ ꯏꯃꯨꯡꯗꯨꯅ ꯃꯗꯨꯒꯤ ꯁꯉꯥꯏ ꯐꯦꯁꯇꯤꯚꯦꯜꯗ ꯂꯥꯛꯄꯒꯤ ꯀꯅꯥꯅ ꯇꯤꯀꯦꯠ ꯀꯛꯀꯗꯧꯔꯤꯒꯦꯕ? ꯁꯉꯥꯏ ꯐꯦꯁꯇꯤꯚꯦꯜꯗ ꯑꯗꯨꯒꯨꯝꯕ ꯐꯤꯕꯝ ꯑꯁꯤꯗ ꯂꯥꯛꯀꯗꯧꯔꯤꯕꯁꯤꯡꯗꯨꯗꯤ ꯐ꯭ꯌꯨ ꯏꯂꯤꯠ, ꯉꯁꯥꯏꯒꯤ ꯁꯦꯟꯖꯥꯎ ꯄꯥꯏꯕ ꯏꯃꯨꯡ ꯃꯅꯨꯡ, ꯑꯩꯈꯣꯏꯒꯤ, ꯀꯔꯤ ꯍꯥꯏꯇꯥꯔꯦ, ꯋꯥꯔꯒ ꯁꯨꯔꯒ ꯍꯨꯃꯥꯡ ꯃꯅ ꯁꯦꯜ ꯇꯥꯟꯕ ꯅꯠꯇꯕ, ꯑꯣꯚꯔꯅꯥꯏꯠꯇ ꯁꯦꯟ ꯄꯥꯏꯕ ꯃꯌꯥꯝ, ꯏꯃꯨꯡ ꯃꯌꯥꯝ ꯑꯃꯗꯗꯤ ꯁꯉꯥꯏ ꯐꯦꯁꯇꯤꯚꯦꯜꯁꯦ ꯑꯆꯧꯕ, ꯃꯈꯣꯏꯗꯗꯤ ꯁꯤꯒꯤ ꯑꯦꯛꯁꯇ꯭ꯔꯥꯚꯦꯒꯦꯟꯁ ꯑꯣꯏꯕ ꯄꯣꯠꯁꯦ ꯃꯈꯣꯏꯒꯤꯗꯤ ꯌꯥꯝꯅ ꯅꯨꯡꯉꯥꯏꯖꯕ꯫ ꯑꯗꯨꯒ ꯃꯁꯤ ꯊꯤꯡꯉꯛꯄꯁꯤꯗ ꯃꯈꯣꯏꯗꯗꯤ, ꯊꯤꯡꯉꯛꯄ ꯍꯥꯏꯕꯗꯤ, ꯊꯤꯡꯕ ꯍꯥꯏꯕꯁꯦ ꯕꯦꯟꯗꯨ ꯅꯠꯇꯦ, ꯕꯣꯏꯀꯣꯠꯅꯤ꯫ ꯃꯁꯤ ꯍꯧꯖꯤꯛꯀꯤ ꯂꯩꯔꯤꯕ ꯁꯤꯆꯨꯋꯦꯁꯟꯁꯤꯗ ꯑꯩꯈꯣꯏ ꯁꯉꯥꯏ ꯐꯦꯁꯇꯤꯚꯦꯜ ꯁꯔꯨꯛ ꯌꯥꯐꯝ ꯊꯣꯛꯇꯦ, ꯁꯉꯥꯏ ꯐꯦꯁꯇꯤꯚꯦꯜꯁꯦ ꯒꯚꯔꯟꯃꯦꯟꯠꯅꯁꯨ ꯄꯥꯡꯊꯣꯛꯄꯤꯒꯅꯨ ꯍꯥꯏꯕꯅꯦꯕ꯫ ꯄꯥꯡꯊꯣꯛꯄꯗ ꯃꯥꯒꯤ ꯄꯥꯡꯊꯣꯛꯄꯒꯤ ꯄꯥꯝꯃꯤꯕ ꯄꯥꯟꯗꯝꯗꯨꯒ ꯃꯥꯒꯤ ꯑꯣꯏꯔꯤꯕ ꯑꯁꯦꯡꯕ ꯐꯤꯕꯝꯗꯨꯒ ꯆꯥꯟꯅꯔꯣꯏꯗꯕꯗꯨꯅ ꯁꯉꯥꯏ ꯐꯦꯁꯇꯤꯚꯦꯜꯁꯦ ꯇꯧꯕꯤꯒꯅꯨ꯫ ꯃꯗꯨꯗ ꯊꯥꯗꯒꯗꯧꯔꯤꯕ ꯁꯦꯜ ꯃꯌꯥꯝꯗꯣ, ꯁꯦ ꯇꯣꯉꯥꯟ ꯇꯣꯉꯥꯟꯕ ꯆꯞ ꯆꯥꯕ ꯑꯦꯛꯆꯨꯋꯦꯜ ꯑꯦꯃꯥꯎꯟ ꯈꯪꯗꯦ, ꯑꯗꯨꯕꯨ ꯑꯩꯈꯣꯏ ꯀ꯭ꯔꯣꯔ 15ꯗꯒꯤ, ꯃꯤꯅꯤꯃꯝꯗ ꯀ꯭ꯔꯣꯔ 15 ꯊꯥꯗꯔꯦ ꯍꯥꯏꯕꯁꯤꯗꯤ ꯂꯥꯜꯂꯔꯣꯏ꯫ ꯑꯗꯨꯅ ꯁꯤꯒꯤ ꯀ꯭ꯔꯣꯔ 15ꯒꯤ ꯁꯦꯟꯐꯝꯁꯤꯅ ꯉꯁꯥꯏꯒꯤ IDPꯁꯀꯤ ꯂꯩꯔꯤꯕ ꯃꯌꯥꯝꯗꯨꯒꯤ ꯋꯦꯜꯐꯤꯌꯔꯗ ꯄꯤꯕꯤꯔꯝꯃꯒꯗꯤ ꯌꯥꯝ ꯐꯔꯣꯏꯗ꯭ꯔꯥ? ꯉꯁꯥꯏꯒꯤ ꯑꯗꯨꯅ, ꯑꯗꯨꯅꯤ ꯉꯁꯥꯏꯒꯤ IDPs ꯃꯌꯥꯝ ꯑꯃꯅꯁꯨ, ꯑꯗꯨꯒ IDPsꯀꯤ ꯍꯥꯟꯅ ꯏꯃꯨꯡ ꯃꯅꯨꯡꯒꯤ ꯃꯥꯒꯤ ꯗꯦꯂꯤꯒꯤ ꯃꯦꯟꯇꯦꯅꯦꯟꯁꯀꯤ ꯂꯨꯄꯥ 100 100 ꯄꯤꯔꯝꯕꯗꯣ ꯍꯧꯖꯤꯛ ꯂꯨꯄꯥ 84ꯗ ꯍꯟꯊꯔꯛꯄꯒꯤ ꯋꯥꯐꯝ ꯂꯩꯔꯤ꯫ ꯑꯗꯨꯅ ꯑꯁꯨꯛꯀꯤ ꯃꯇꯤꯛ ꯈꯨꯗꯤꯡꯃꯛꯁꯦ IDPsꯗ ꯅꯠꯇꯅ ꯃꯤꯌꯥꯝꯁꯨ ꯁꯣꯛꯍꯜꯂꯕꯅꯤꯅ, ꯉꯁꯥꯏꯒꯤ ITPꯁꯤꯡ ꯃꯌꯥꯝꯅ ꯑꯃꯗꯤ ꯀꯣꯀꯣꯃꯤꯅ ꯉꯁꯥꯏꯒꯤ ꯁꯉꯥꯏ ꯐꯦꯁꯇꯤꯚꯦꯜꯁꯦ ꯕꯣꯏꯀꯣꯠ ꯇꯧꯔꯛꯄ ꯃꯇꯝꯗꯨꯗ ꯃꯤꯌꯥꯝꯒꯤ ꯑꯆꯧꯕ ꯄꯣꯖꯤꯇꯤꯚ ꯔꯦꯁꯄꯣꯟꯁ ꯑꯃꯒ ꯂꯣꯏꯅꯅ ꯒꯚꯔꯟꯃꯦꯟꯠ ꯑꯁꯤꯗ ꯒꯚꯔꯟꯃꯦꯟꯠꯅ ꯇꯧꯔꯤꯕ ꯄꯣꯠꯇꯣ ꯑꯗꯨꯒꯤ ꯃꯤꯌꯥꯝꯒꯤ ꯏꯟꯇꯔꯦꯁꯇ ꯑꯣꯏꯗꯕ, ꯃꯤꯌꯥꯝꯒꯤ ꯑꯅꯤꯡꯕꯒꯤ ꯑꯄꯥꯝꯕꯒꯤ ꯃꯥꯌꯣꯛꯇ ꯂꯩꯕ ꯑꯗꯨꯒꯨꯝꯕ ꯊꯧꯔꯝ ꯑꯃ ꯑꯣꯏꯕꯅꯤꯅ, ꯉꯁꯤ ꯉꯁꯥꯏ ꯇꯔꯪꯁꯦꯟꯅ ꯍꯥꯏꯕꯤꯈꯤꯕ ꯇꯤꯀꯦꯠ 450ꯗꯒꯤ ꯍꯦꯟꯅ ꯍꯧꯖꯤꯛ ꯐꯥꯎꯕꯗ ꯀꯛꯇꯕ, 450 ꯀꯛꯏꯁꯤꯡꯗꯣ ꯀꯅꯥ ꯀꯅꯥ ꯑꯣꯏꯔꯝꯕ ꯌꯥꯏ? ꯃꯗꯨꯗ ꯌꯥꯎꯗ ꯌꯥꯗꯗꯅ ꯌꯥꯎꯕ ꯏꯃꯨꯡ ꯃꯅꯨꯡ, ꯉꯁꯥꯏꯒꯤ ꯍꯥꯡꯗ ꯌꯥꯗꯗꯅ ꯍꯥꯡꯕ, ꯅꯠꯇ꯭ꯔꯒꯅ ꯉꯁꯥꯏꯒꯤ ꯀꯜꯆꯔꯦꯜ ꯄ꯭ꯔꯣꯒ꯭ꯔꯥꯝ ꯉꯁꯥꯏꯒꯤ ꯇꯧꯕꯁꯤꯡꯗꯨꯒꯤ ꯃꯥꯏ ꯃꯥꯏ ꯏꯃꯨꯡ ꯃꯅꯨꯡ ꯈꯪꯅ ꯆꯥꯟꯅꯕ, ꯅꯠꯇ꯭ꯔꯒ ꯁꯦꯀ꯭ꯌꯨꯔꯤꯇꯤ ꯑꯣꯐꯤꯁꯥꯔꯁꯤꯡꯒꯤ, ꯕ꯭ꯌꯨꯔꯣꯀ꯭ꯔꯦꯠ ꯑꯣꯐꯤꯁꯥꯔꯁꯤꯡꯒꯤ ꯏꯃꯨꯡ ꯃꯅꯨꯡꯒꯤ ꯃꯆꯥ ꯃꯁꯨꯁꯤꯡ, ꯅꯠꯇ꯭ꯔꯒ ꯑꯗꯨꯃꯥꯏꯅ ꯑꯌꯥꯝꯕ ꯑꯣꯏꯔꯝꯒꯅꯦꯅ ꯈꯜꯂꯤ꯫ ꯁꯤꯗꯒꯤ ꯉꯁꯤꯒꯤ ꯆꯥꯅꯤꯡꯉꯥꯏ ꯂꯩꯇꯕ, ꯀꯩꯅꯣ ꯇꯧꯕ ꯏꯃꯨꯡ ꯑꯃꯒꯤ ꯃꯤꯅꯗꯤ ꯑꯗꯨꯒꯤ ꯁꯦꯜꯗꯣ, ꯇꯤꯀꯦꯠꯇꯨ ꯀꯛꯑꯀꯥꯟꯗ ꯁꯉꯥꯏ ꯐꯦꯁꯇꯤꯚꯦꯜ ꯌꯦꯡꯕ ꯂꯥꯛꯑꯝꯒꯅꯤ ꯊꯥꯖꯗꯦ꯫ ꯑꯗꯨꯅ ꯍꯧꯖꯤꯛ ꯂꯩꯔꯤꯕ, ꯇꯁꯦꯡꯅ ꯍꯧꯖꯤꯛ ꯎꯠꯂꯤꯕ ꯄꯣꯠ ꯑꯁꯤꯗꯤ ꯃꯤꯌꯥꯝꯒꯤ ꯃꯥꯌꯣꯛꯇ ꯂꯦꯞꯄ, ꯃꯤꯌꯥꯝꯒꯤ ꯃꯥꯌꯣꯛꯇ ꯂꯩꯕ ꯒꯚꯔꯟꯃꯦꯟꯠꯀꯤ ꯊꯧꯔꯝꯗ ꯀꯩꯗꯧꯉꯩꯗꯁꯨ ꯃꯥꯏ ꯄꯥꯛꯑꯣꯏ, ꯃꯥꯏ ꯄꯥꯛꯇꯦ ꯍꯥꯏꯕꯗꯨꯗꯤ ꯍꯟꯗꯛꯀꯤ ꯀꯩꯅꯣꯁꯤꯅ ꯎꯠꯂꯤ꯫ ꯑꯗꯨꯒ ꯁꯤꯒꯤ ꯃꯤꯌꯥꯝꯒꯤ ꯁꯤꯒꯤ ꯑꯄꯨꯟꯕ ꯊꯧꯅꯥ, ꯑꯗꯨꯒ ꯑꯄꯨꯟꯕ ꯄꯥꯡꯒꯜ, ꯑꯗꯨꯒ ꯑꯃꯠꯇ ꯑꯣꯏꯕ ꯈꯣꯜꯂꯥꯎ ꯑꯃ ꯂꯩꯔꯤꯕꯁꯦ, ꯃꯁꯤ ꯃꯈꯥ ꯇꯥꯅ ꯌꯣꯛꯈꯠꯄ ꯆꯪꯉꯤ ꯍꯥꯏꯗꯅ ꯑꯩ ꯑꯗꯨꯃꯥꯏꯅ ꯊꯝꯖꯒꯦ꯫